ꯍꯥꯏ ꯃꯌꯥꯝ, ꯃꯌꯥꯝ ꯉꯁꯤꯒꯤ ꯚꯤꯗꯤꯑꯣꯁꯦ ꯌꯥꯝꯅ ꯆꯝꯅ ꯇꯧꯅ ꯀꯦꯗꯣꯏꯅꯦꯕꯀꯣ꯫ ꯇꯥꯏꯇꯜꯁꯦ ꯑꯩꯅ ꯂꯥꯏ ꯈꯨꯔꯨꯝꯕ ꯆꯠꯄꯒꯤ ꯃꯦꯀꯞ ꯍꯥꯏꯅ ꯊꯝꯕꯅꯤꯀꯣ꯫ ꯑꯗꯣ ꯇꯥꯏꯇꯜꯁꯀ ꯆꯠꯄꯤꯒꯅꯨ꯫ ꯁꯣꯝꯅ ꯄꯥꯝꯖꯕ ꯃꯐꯝꯗ ꯃꯦꯀꯞꯁꯦ ꯇꯧꯕ ꯌꯥꯏ, ꯀꯩꯝ ꯀꯥꯏꯗꯦ꯫ ꯌꯥꯝ ꯂꯥꯏꯅ ꯇꯧꯗꯣꯏꯅꯤꯀꯣ ꯃꯦꯀꯞꯁꯦ꯫ ꯃꯦꯀꯞ ꯍꯧꯗ꯭ꯔꯤ ꯃꯃꯥꯡꯗ ꯃꯣꯏꯆꯔꯥꯏꯖꯔ ꯍꯥꯟꯅ ꯐꯖꯅ ꯇꯩꯔꯦ꯫ ꯑꯗꯨꯒꯤ ꯃꯇꯨꯡꯗ ꯏꯟꯁꯥꯏꯠꯀꯤ 3-in-1 ꯄ꯭ꯔꯥꯏꯃꯔꯗꯣ ꯑꯗꯨꯒꯤꯗꯣ ꯇꯩꯔꯦ꯫ ꯑꯗꯨꯒꯤ ꯃꯇꯨꯡꯗ ꯑꯩꯅ ꯍꯧꯖꯤꯛ ꯇꯧꯔꯤꯕ ꯁ꯭ꯇꯦꯞꯁꯦ ꯗꯥꯛ ꯗꯨꯛ, ꯃꯥꯏꯍꯤꯡ ꯎꯔꯤꯡ ꯑꯃ ꯑꯃ ꯂꯩꯕ ꯑꯣꯏꯔꯒꯗꯤ ꯁꯤꯒꯤ ꯁ꯭ꯇꯦꯞꯇ ꯇꯧꯕꯤꯔꯣ꯫ ꯑꯗꯨꯒ ꯃꯥꯏꯁꯦ ꯀꯩꯝ ꯗꯥꯛ ꯗꯨꯛ ꯇꯥꯗꯕ ꯑꯣꯏꯔꯒꯗꯤꯀꯣ, ꯁꯤꯒꯤ ꯁ꯭ꯇꯦꯞꯁꯦ ꯇꯧꯗ꯭ꯔꯒꯁꯨ ꯌꯥꯏ, ꯀꯩꯝ ꯀꯥꯏꯗꯦ꯫ ꯗꯥꯛ ꯗꯨꯛ ꯃꯥꯏꯍꯤꯡ ꯎꯔꯤꯡ ꯀꯔꯝ ꯍꯥꯏꯅ ꯈꯨꯝꯒꯅꯤ ꯍꯥꯏꯅ ꯈꯪꯅꯤꯡꯕ ꯇꯥꯔꯒꯗꯤꯀꯣ, ꯑꯩꯅ ꯁꯤꯒꯤ ꯃꯃꯥꯡꯗ ꯚꯤꯗꯤꯑꯣ ꯑꯣꯜꯔꯦꯗꯤ ꯑꯞꯂꯣꯗ ꯇꯧꯈ꯭ꯔꯕꯅꯤꯀꯣ, ꯆꯠꯂꯒ ꯌꯦꯡꯕꯤꯔꯣ꯫ ꯍꯧꯖꯤꯛ ꯐꯥꯎꯟꯗꯦꯁꯟꯒꯤꯗꯃꯛꯇ ꯃꯦꯕꯂꯤꯟꯒꯤ ꯐꯥꯎꯟꯗꯦꯁꯟ ꯁꯤꯒꯤ ꯁꯤꯖꯤꯟꯅꯔꯅꯤ꯫ ꯁꯤꯒꯤ ꯐꯥꯎꯟꯗꯦꯁꯟꯁꯦ ꯁꯤꯖꯤꯟꯅꯕ ꯌꯥꯝꯅ ꯅꯨꯡꯉꯥꯏ, ꯑꯦꯐꯣꯔꯗꯦꯕꯜ ꯑꯣꯏꯕꯗ ꯌꯥꯝꯅ ꯐꯕ ꯐꯥꯎꯟꯗꯦꯁꯟꯅꯤ꯫ ꯑꯩꯉꯣꯟꯗ ꯑꯩꯒꯤ ꯃꯃꯥꯡꯒꯤ ꯚꯤꯗꯤꯑꯣꯗ ꯍꯪꯕꯤꯔꯛꯑꯦꯕꯀꯣ, ꯁꯤꯒꯤꯁꯦ ꯑꯦꯛꯅꯦ ꯄ꯭ꯔꯣꯟ ꯁ꯭ꯀꯤꯟꯅ ꯌꯨꯁ ꯇꯧꯕ ꯌꯥꯕ꯭ꯔꯥ ꯍꯥꯏꯅꯀꯣ꯫ ꯍꯣꯏ, ꯁꯤꯒꯤ ꯐꯥꯎꯟꯗꯦꯁꯟꯁꯦ ꯑꯦꯛꯅꯦ ꯁꯦꯐ ꯐꯥꯎꯟꯗꯦꯁꯟꯅꯦꯕꯀꯣ꯫ ꯑꯩꯁꯨ ꯌꯦꯡꯉꯣ, ꯑꯩꯒꯤ ꯁ꯭ꯀꯤꯟꯁꯨ ꯍꯧꯖꯤꯛ ꯍꯧꯖꯤꯛꯁꯦ ꯎꯔꯤꯡ ꯎꯔꯤꯡ ꯌꯥꯝ ꯊꯨꯡꯉꯤꯗꯅꯀꯣ꯫ ꯑꯗꯣ ꯁꯤꯒꯤ ꯐꯥꯎꯟꯗꯦꯁꯟꯁꯦ ꯑꯦꯛꯅꯦ ꯁꯦꯐ ꯑꯣꯏ, ꯇꯩꯕ ꯌꯥꯏ, ꯑꯩꯉꯣꯟꯗꯗꯤ ꯌꯥꯝ ꯆꯥꯟꯅꯩ ꯁꯤꯒꯤꯁꯦ꯫ ꯇꯩꯔꯒ ꯐꯖꯅ ꯕ꯭ꯌꯨꯇꯤ ꯕ꯭ꯂꯦꯟꯗꯔ ꯑꯃ ꯂꯧꯔ ꯐꯖꯅ ꯇꯧꯅ ꯕ꯭ꯂꯦꯟ ꯇꯧꯊꯣꯛꯆꯔꯦ꯫ ꯑꯗꯨꯒ ꯑꯩꯒꯤ ꯀꯣꯃꯦꯟꯗꯀꯣ ꯍꯪꯕꯤꯔꯛꯑꯦꯕꯀꯣ, ꯑꯩꯅ ꯍꯧꯖꯤꯛ ꯁꯤꯖꯤꯟꯅꯔꯤꯕ ꯁꯤꯒꯤ ꯀꯟꯁꯤꯂꯔꯁꯦ, ꯁꯤꯒꯤꯁꯦ ꯑꯍꯥꯟꯕꯗꯒꯤ ꯗꯥꯛ ꯈꯨꯝꯕ ꯂꯣꯏꯔꯒꯀꯣ, ꯀꯔꯦꯛꯇꯔ ꯇꯧ ꯂꯣꯏꯔ ꯃꯇꯨꯡꯗ ꯁꯤꯖꯤꯟꯅꯈꯤꯕꯗꯨꯔꯥ ꯍꯥꯏꯅ꯫ ꯅꯠꯇꯦꯀꯣ, ꯁꯤꯒꯤꯁꯦ ꯂꯥꯏꯠ ꯑꯣꯏꯕ ꯀꯟꯁꯤꯂꯔꯅꯦꯕꯀꯣ꯫ ꯐꯥꯎꯟꯗꯦꯁꯟ ꯊꯥꯔ ꯃꯇꯨꯡꯗ ꯑꯩꯈꯣꯏꯅ ꯁꯤꯖꯤꯟꯅꯗꯧꯔꯤꯕ ꯀꯟꯁꯤꯂꯔꯗꯣ ꯂꯥꯏꯠ ꯑꯣꯏ ꯇꯥꯕꯅꯤꯀꯣ, ꯐꯥꯎꯟꯗꯦꯁꯟ ꯑꯗꯨꯗꯒꯤ ꯂꯥꯏꯠ ꯑꯣꯏ ꯇꯥꯕꯅꯤꯀꯣ꯫ ꯍꯥꯏꯕꯗꯤ ꯑꯩꯒꯤ ꯁ꯭ꯀꯤꯟ ꯇꯣꯟ ꯑꯁꯤꯗꯒꯤ ꯁꯦꯠ ꯑꯅꯤꯔꯣꯝ ꯂꯥꯏꯠ ꯑꯣꯏꯕ ꯀꯂꯔꯅꯦꯕꯀꯣ꯫ ꯑꯗꯨꯒ ꯗꯥꯛ ꯗꯨꯛ ꯃꯦꯟ ꯂꯣꯏꯔꯒ ꯃꯊꯛꯇ ꯀꯕꯔ ꯇꯧꯈꯤꯕ ꯀꯟꯁꯤꯂꯔꯗꯨꯅ ꯑꯩꯒꯤ ꯁ꯭ꯀꯤꯟ ꯇꯣꯟꯒ ꯃꯦꯠꯆ ꯑꯣꯏꯕ ꯀꯟꯁꯤꯂꯔꯅꯤ꯫ ꯑꯅꯤꯅꯦꯕ ꯑꯩꯅ ꯁꯤꯗ ꯁꯤꯖꯤꯟꯅꯔꯤꯁꯦꯀꯣ꯫ ꯑꯥꯏ ꯍꯣꯞ ꯒ꯭ꯌꯥꯟ ꯇꯥꯕꯤꯔꯝꯒꯅꯤ ꯍꯥꯏꯅ ꯈꯜꯂꯦ꯫ ꯑꯗꯣ ꯒ꯭ꯌꯥꯟ ꯇꯥꯗ꯭ꯔꯒꯁꯨꯀꯣ ꯑꯩꯉꯣꯟꯗ ꯁꯨꯝ ꯍꯪꯕꯤꯔꯣ, ꯀꯩꯝ ꯀꯥꯏꯗꯦ꯫ ꯑꯗꯨꯒꯤ ꯃꯇꯥꯡꯗꯀꯣ ꯑꯩ ꯁꯨꯝ ꯚꯤꯗꯤꯑꯣ ꯑꯃ ꯑꯣꯏꯅ ꯐꯖꯅ ꯁꯨꯝ ꯁꯦꯝꯃꯛꯀꯦꯀꯣ꯫ ꯀꯔꯤ ꯀꯔꯤ, ꯀꯔꯝ ꯀꯔꯝꯕ ꯀꯟꯁꯤꯂꯔꯁꯦ ꯀꯔꯤꯅꯣ ꯀꯅꯥꯅꯣ ꯑꯗꯣ ꯐꯖꯅ ꯁꯦꯝꯃꯛꯀꯦꯕꯀꯣ꯫ ꯑꯗꯨꯒꯤ ꯃꯇꯨꯡꯗ ꯕ꯭ꯂꯁ, ꯀ꯭ꯔꯤꯝ ꯕ꯭ꯂꯁ ꯇꯩꯈ꯭ꯔꯦ꯫ ꯀ꯭ꯔꯤꯝ ꯄ꯭ꯔꯣꯗꯛ ꯁꯤꯖꯤꯟꯅꯒꯗꯕ ꯑꯣꯏꯔꯒꯗꯤ ꯄꯥꯎꯗꯔꯅ ꯁꯦꯠ ꯇꯧꯗ꯭ꯔꯤ ꯃꯃꯥꯡꯗ ꯁꯤꯖꯤꯟꯅꯍꯧꯀꯣ꯫ ꯑꯥꯐꯇꯔ ꯄꯥꯎꯗꯔ ꯁꯦꯠꯇꯤꯡ ꯇꯧ ꯂꯣꯏꯔ ꯃꯇꯨꯡꯗ ꯀ꯭ꯔꯤꯝ ꯄ꯭ꯔꯣꯗꯛ ꯁꯤꯖꯤꯟꯅꯕ ꯌꯥꯗꯦꯀꯣ꯫ ꯍꯧꯖꯤꯛ ꯃꯥꯏꯁꯦ ꯂꯣꯏꯅ ꯁꯦꯠ ꯇꯧꯕꯤꯔꯅꯤ ꯂꯨꯁ ꯄꯥꯎꯗꯔ ꯑꯃ ꯂꯧꯔꯒ꯫ ꯑꯗꯣ ꯌꯦꯡꯉꯣ ꯃꯌꯥꯝ, ꯏꯆꯥꯅꯨꯄꯥꯁꯦ ꯀꯩꯗꯧꯅꯣ ꯌꯦꯡꯉꯣ꯫ ꯑꯩꯗꯤ ꯃꯦꯀꯞꯇ ꯎꯪꯉꯤꯉꯩꯗꯀꯣ, ꯑꯁꯦꯡꯀꯤ, ꯍꯥꯏꯕꯗꯤ ꯃꯥꯅ ꯇꯧꯔꯤꯁꯦ ꯑꯩꯈꯣꯏ ꯍꯧꯖꯤꯛ ꯑꯦꯗꯤꯇꯤꯡ ꯇꯧꯕꯗ ꯈꯪꯉꯦꯕꯀꯣ, ꯃꯥꯅ ꯇꯧꯔꯝꯃꯤ ꯂꯤꯂꯥꯁꯦ ꯌꯦꯡꯉꯣ꯫ ꯑꯩꯗꯤ ꯃꯦꯀꯞꯇ ꯎꯪꯉꯤ ꯁꯣꯝꯗ꯫ ꯄꯥꯎꯗꯔꯗꯣ ꯃꯌꯥꯝ ꯂꯧꯕ ꯃꯇꯝꯗꯀꯣ, ꯐꯖꯅ ꯇꯧꯅ ꯂꯧꯕꯤꯔꯣ꯫ ꯂꯧꯔꯒ ꯐꯖꯅ ꯀꯥꯝꯗꯣꯛꯄꯤꯕ꯭ꯔꯥ, ꯐꯖꯅ ꯀꯟꯗꯣꯛꯄꯤꯕ꯭ꯔꯥ ꯇꯧꯔꯒ ꯁꯦꯠ ꯇꯧꯕꯤꯌꯨꯀꯣ꯫ ꯗꯛꯅ ꯂꯧꯔꯒ ꯗꯛ ꯂꯥꯎꯅ ꯇꯩꯁꯟꯕꯤꯒꯅꯨ, ꯅꯠꯇ꯭ꯔꯗꯤ ꯃꯦꯀꯞꯇꯣ ꯐꯖꯔꯣꯏ, ꯐꯥꯎꯟꯗꯦꯁꯟꯗꯣ ꯄꯣꯛꯈꯥꯏꯔꯛꯀꯅꯤ꯫ ꯇꯩ ꯂꯣꯏꯔ ꯃꯇꯨꯡꯗꯀꯣ, ꯕ꯭ꯔꯁ ꯑꯃ ꯂꯧꯔꯦ꯫ ꯕ꯭ꯔꯁ ꯑꯃ ꯂꯧꯔꯒ ꯐꯖꯅ ꯃꯥꯏꯁꯦ ꯊꯨꯡꯅꯕ ꯂꯣꯏꯅ ꯅꯥꯟꯊꯣꯛꯄꯤꯔꯅꯤ꯫ ꯄꯥꯎꯗꯔ ꯀꯩꯀꯥꯗꯣ ꯑꯝꯇ ꯄꯛꯅ ꯈꯣꯠꯇꯅ ꯑꯃꯗ ꯑꯃꯗ ꯂꯩꯇꯅꯕꯀꯣ꯫ ꯑꯗꯨꯒ ꯍꯧꯖꯤꯛ ꯄꯤꯁꯨꯝ ꯌꯦꯛꯑꯅꯤ꯫ ꯄꯤꯁꯨꯝꯒꯤꯗꯃꯛꯇ ꯕ꯭ꯔꯥꯎꯟ ꯑꯃꯗꯤ ꯕ꯭ꯂꯦꯛ ꯑꯅꯤꯗꯣ ꯃꯤꯛꯁ ꯇꯧꯔꯒ ꯌꯦꯛꯇꯣꯏꯅꯦꯕꯀꯣ꯫ ꯁꯣꯝꯒꯤ ꯄꯤꯁꯨꯝꯒꯤ ꯂꯩꯖꯔꯤꯕ ꯃꯆꯨꯗꯣ ꯐꯣꯂꯣ ꯇꯧꯔꯒ ꯄꯤꯁꯨꯝꯁꯦ ꯌꯦꯛꯄꯤꯌꯨ꯫ ꯑꯗꯨꯅ ꯍꯦꯟꯅ ꯅꯦꯆꯔꯦꯜ ꯃꯥꯟꯅꯕ꯫ ꯀꯅꯥ ꯀꯅꯥꯒꯨꯝꯕ ꯄꯤꯁꯨꯝ ꯑꯃꯃꯝꯀꯣ ꯌꯥꯝꯅ ꯄꯥꯅ ꯍꯧꯕ ꯂꯩꯗꯅꯀꯣ ꯃꯌꯥꯝ, ꯑꯗꯨꯗ ꯌꯦꯡꯉꯣ, ꯑꯩꯈꯣꯏꯅ ꯌꯥꯝꯅ ꯃꯨꯁꯤꯟ ꯃꯨꯕ ꯌꯦꯛꯁꯟꯕ ꯇꯥꯔꯒꯗꯤ ꯌꯦꯡꯕ ꯃꯇꯝꯗ ꯅꯦꯆꯔꯦꯜ ꯃꯥꯜꯂꯣꯏꯕꯀꯣ꯫ ꯃꯔꯝ ꯑꯗꯨꯅꯅꯦꯕ ꯑꯩꯅ ꯄꯤꯁꯨꯝꯒꯤ, ꯃꯥꯒꯤ ꯍꯧꯔꯤꯕ ꯁꯝꯗꯨꯒꯤ ꯀꯂꯔꯗꯣ ꯌꯦꯡꯉꯒ ꯌꯦꯛꯄꯤꯌꯣꯅ ꯍꯥꯏꯁꯦꯀꯣ꯫ ꯍꯧꯖꯤꯛ ꯀ꯭ꯔꯤꯝ ꯕ꯭ꯂꯁ ꯇꯩꯈꯤꯕꯗꯨꯒꯤ ꯃꯊꯛꯇꯨꯒꯀꯣ ꯄꯥꯎꯗꯔ ꯕ꯭ꯂꯁꯅ ꯁꯦꯠ ꯇꯧꯗꯣꯏꯅꯤ꯫ ꯑꯩꯅ ꯁꯤꯖꯤꯟꯅꯔꯤꯕ ꯕ꯭ꯂꯁꯁꯦ ꯀꯂꯔ ꯕꯥꯔꯒꯤ ꯕ꯭ꯂꯁꯅꯤ꯫ ꯈꯖꯤꯛꯇꯪ ꯑꯩꯈꯣꯏꯒꯤ ꯄꯤꯁꯨꯝ ꯃꯄꯥꯟꯁꯦ, ꯑꯩꯅ ꯇꯩꯔꯤꯕ ꯖꯒꯥꯁꯦ, ꯁꯤꯒꯁꯨ ꯇꯩꯕꯤꯔꯝꯒꯅꯤ ꯈꯔ ꯀ꯭ꯌꯨꯠ ꯀ꯭ꯌꯨꯠ ꯂꯨꯛ ꯂꯥꯛꯅꯕ꯫ ꯑꯗꯨꯒ ꯅꯥꯇꯣꯟꯗ ꯈꯖꯤꯛ, ꯈꯗꯥꯡꯗ ꯈꯖꯤꯛ ꯇꯩꯕꯤꯔꯝꯒꯅꯤ꯫ ꯁꯤꯅ ꯑꯃꯨꯛ ꯍꯦꯟꯅ ꯑꯩꯈꯣꯏꯒꯤ ꯅꯦꯆꯔꯦꯜ ꯃꯥꯜꯂꯒ ꯀ꯭ꯌꯨꯠ ꯂꯨꯛ ꯑꯃ ꯐꯪꯉꯦꯕ꯫ ꯃꯔꯝ ꯑꯗꯨꯒꯤꯗꯃꯛꯇ ꯑꯩꯒꯤ ꯑꯣꯏꯅꯗꯤꯀꯣ ꯌꯥꯝꯅ ꯄꯥꯝꯖꯩ ꯁꯨꯃꯥꯏꯅ ꯕ꯭ꯂꯁ ꯊꯥꯕꯁꯦ꯫ ꯑꯗꯨꯒ ꯐꯖꯅ ꯕ꯭ꯂꯦꯟ ꯇꯧꯒꯅꯤ ꯃꯌꯥꯝ꯫ ꯕ꯭ꯂꯦꯟ ꯇꯧꯕꯁꯦ ꯌꯥꯝꯅ ꯏꯝꯄꯣꯔꯇꯦꯟꯅꯤꯀꯣ꯫ ꯑꯩꯅ ꯚꯤꯗꯤꯑꯣꯁꯤꯒ ꯌꯥꯝ ꯁꯥꯡꯅ ꯎꯠꯇ꯭ꯔꯒꯁꯨ ꯔꯤꯌꯦꯜꯗ ꯑꯣꯏꯃꯛꯀꯤꯗꯀꯣ ꯃꯌꯥꯝ ꯃꯇꯝ ꯆꯪꯉꯤꯅꯦꯕꯀꯣ꯫ ꯑꯩꯅ ꯚꯤꯗꯤꯑꯣꯁꯦ ꯌꯥꯝ ꯁꯥꯡꯉꯒꯁꯨ ꯌꯦꯡꯅꯤꯡꯗꯅꯀꯣ ꯃꯤꯅ, ꯑꯗꯨꯅ ꯑꯩꯅ ꯌꯥꯝ ꯁꯥꯡꯅ ꯍꯥꯞꯇꯕꯅꯤ꯫ ꯍꯧꯖꯤꯛ ꯑꯥꯏ ꯃꯦꯀꯞꯀꯤꯗꯃꯛꯇ ꯌꯥꯝ ꯂꯥꯏꯅ ꯇꯧꯗꯣꯏꯅꯤ꯫ ꯋꯦꯠ ꯑꯦꯟ ꯋꯥꯏꯜꯒꯤ ꯁꯤꯒꯤ ꯑꯥꯏ ꯁꯦꯗꯣ ꯄꯦꯂꯦꯠꯁꯤꯗꯒꯤꯀꯣ ꯑꯍꯥꯟꯕꯗ ꯁꯤꯃꯔ ꯁꯦꯠ ꯑꯃ ꯂꯧꯔꯦ꯫ ꯍꯧꯖꯤꯛꯇ ꯑꯩꯅ ꯃꯌꯥꯝꯁꯦ ꯈꯔ ꯁꯨꯝ ꯁꯤꯃꯔꯁꯦ ꯀꯩ ꯍꯥꯏꯅꯤ, ꯈꯔ ꯁꯨꯝ ꯋꯥꯏꯠ ꯑꯣꯏ ꯀꯔꯤ ꯑꯣꯏ ꯑꯗꯨꯃꯥꯏꯅ ꯁꯤꯜꯚꯔ ꯑꯣꯏ ꯀꯔꯤ ꯑꯣꯏꯅꯦꯕꯀꯣ꯫ ꯑꯗꯨꯗ ꯂꯧꯔꯒ ꯇꯩꯔꯦ꯫ ꯀꯗꯥꯏꯐꯥꯎ ꯇꯩꯒꯅꯤꯀꯣ? ꯃꯤꯠꯀꯤ ꯑꯩꯈꯣꯏ ꯐꯣꯜ ꯇꯧꯔꯛꯄ ꯖꯒꯥꯁꯦ, ꯀ꯭ꯔꯤꯁ ꯂꯥꯏꯟꯒꯤ ꯃꯅꯨꯡꯗꯐꯥꯎ ꯑꯩꯈꯣꯏꯅ ꯁꯤꯃꯔꯁꯦ ꯇꯩꯗꯣꯏꯅꯦꯕꯀꯣ꯫ ꯀ꯭ꯔꯤꯁ ꯂꯥꯏꯟꯒꯤ ꯃꯊꯛꯇ ꯁꯤꯃꯔ ꯇꯩꯕ ꯌꯥꯗꯦ꯫ ꯀ꯭ꯔꯤꯁ ꯂꯥꯏꯟꯁꯤꯗ ꯑꯩꯈꯣꯏꯅ ꯇꯩꯗꯣꯏꯁꯦ ꯃꯦꯠ ꯀꯂꯔꯅꯤ꯫ ꯃꯦꯠ ꯀꯂꯔ ꯍꯥꯏꯗꯤ ꯂꯪꯗꯕ ꯑꯥꯏ ꯁꯦꯗꯣꯗꯣꯀꯣ꯫ ꯑꯥꯏ ꯁꯦꯗꯣ ꯄꯦꯂꯦꯠꯇ ꯌꯦꯡꯉꯣ ꯃꯌꯥꯝ, ꯑꯂꯪꯕꯁꯨ ꯌꯥꯎꯗꯣꯏꯅꯤ, ꯂꯪꯗꯕꯁꯨ ꯌꯥꯎꯗꯣꯏꯅꯤꯀꯣ꯫ ꯂꯪꯗꯕꯗꯨꯅ ꯃꯊꯛꯇ ꯁꯤꯖꯤꯟꯅꯗꯣꯏꯅꯤ, ꯑꯗꯨꯒ ꯑꯂꯪꯕꯗꯨꯅ ꯃꯈꯥꯗ ꯁꯤꯖꯤꯟꯅꯗꯣꯏꯅꯤ, ꯍꯥꯏꯗꯤ ꯀ꯭ꯔꯤꯁ ꯂꯥꯏꯟꯒꯤ ꯃꯅꯨꯡꯗꯀꯣ, ꯃꯊꯛꯇ ꯇꯩꯕ ꯌꯥꯗꯦꯀꯣ꯫ ꯕ꯭ꯔꯥꯎꯟ ꯀꯂꯔ ꯑꯃ ꯂꯧꯔꯒ ꯐꯖꯅ ꯀ꯭ꯔꯤꯁ ꯂꯥꯏꯟꯗ ꯇꯩꯔꯒ ꯕ꯭ꯂꯦꯟ ꯇꯧꯊꯣꯛꯆꯔꯦ꯫ ꯁꯦꯝ ꯃꯤꯠ ꯃꯈꯥꯗꯁꯨ ꯑꯍꯥꯟꯕꯗ ꯕ꯭ꯔꯥꯎꯟ ꯀꯂꯔꯗꯣ ꯂꯧꯔꯒ ꯐꯖꯅ ꯇꯩꯕꯤꯔꯦ, ꯃꯦꯠ ꯀꯂꯔꯗꯣ꯫ ꯑꯗꯨꯒꯤ ꯃꯇꯨꯡꯗ ꯁꯤꯃꯔ ꯀꯂꯔꯗꯣ ꯂꯧꯔꯒ ꯃꯤꯠ ꯃꯈꯥꯗꯁꯨ ꯁꯨꯃꯥꯏꯅ ꯍꯥꯞꯄꯤꯔꯝꯃꯦ꯫ ꯁꯨꯝ ꯂꯣꯏꯔꯦ ꯃꯌꯥꯝ, ꯂꯥꯏꯗ꯭ꯔꯥ ꯑꯥꯏ ꯃꯦꯀꯞꯁꯦ? ꯍꯧꯖꯤꯛ ꯀꯣꯟꯇꯣꯔ ꯇꯧꯗꯣꯏꯅꯤ, ꯅꯣꯁ ꯀꯣꯟꯇꯣꯔ꯫ ꯀꯣꯟꯇꯣꯔ ꯄꯥꯎꯗꯔ ꯑꯃ ꯂꯧꯔꯅꯤ, ꯂꯧꯔꯒ ꯅꯣꯁ ꯀꯣꯟꯇꯣꯔ ꯇꯧꯕ ꯃꯇꯝꯗꯀꯣ ꯁꯨꯃꯥꯏꯅ ꯕ꯭ꯔꯁ ꯃꯆꯥ ꯁꯤꯖꯤꯟꯅꯕꯤꯌꯣꯕꯀꯣ ꯃꯌꯥꯝ꯫ ꯁꯤꯅ ꯑꯩꯈꯣꯏꯒꯤ ꯅꯥꯇꯣꯟꯁꯤꯒ ꯐꯖꯅ ꯐꯤꯠ ꯑꯣꯏꯔꯕꯅꯤꯅꯀꯣ ꯅꯨꯡꯉꯥꯏꯌꯦꯕꯀꯣ, ꯇꯩꯕ ꯃꯇꯝꯗ, ꯕ꯭ꯂꯦꯟ ꯇꯧꯕ ꯃꯇꯝꯗ ꯌꯥꯝꯅ ꯅꯨꯡꯉꯥꯏ꯫ ꯑꯗꯨꯅ ꯑꯥꯏ ꯁꯦꯗꯣ ꯕ꯭ꯔꯁꯅꯦ ꯑꯩꯅ ꯁꯤꯖꯤꯟꯅꯔꯤꯁꯦ꯫ ꯑꯗꯨꯒ ꯅꯣꯁ ꯀꯣꯟꯇꯣꯔ, ꯑꯩꯈꯣꯏꯒꯤ ꯅꯥꯇꯣꯟ ꯈꯤꯇꯪ ꯐꯟꯕꯒ ꯂꯩꯇ꯭ꯔꯅꯦ? ꯑꯩ ꯅꯥꯇꯣꯟꯁꯦ ꯈꯤꯇꯪ ꯐꯟꯕꯅꯦꯕꯀꯣ, ꯑꯗꯨꯅ ꯅꯥꯇꯣꯟꯒꯤ ꯁꯥꯏꯠ ꯁꯥꯏꯠꯇꯨꯒꯁꯨ ꯈꯔ ꯈꯔ ꯇꯩꯕꯤꯔꯝꯃꯦ꯫ ꯍꯧꯖꯤꯛ ꯑꯩꯅ ꯇꯩꯔꯤꯁꯦ ꯍꯥꯏꯂꯥꯏꯇꯔꯅꯤ, ꯁꯤꯜꯚꯔ ꯀꯂꯔꯒꯤ ꯍꯥꯏꯂꯥꯏꯇꯔ꯫ ꯑꯩꯅ ꯁꯤꯖꯤꯟꯅꯔꯤꯕ ꯍꯥꯏꯂꯥꯏꯇꯔꯁꯦ ꯁ꯭ꯋꯤꯁ ꯕ꯭ꯌꯨꯇꯤꯒꯤꯅꯤ꯫ ꯁꯤꯁꯦ ꯂꯧꯔꯅꯤ, ꯅꯥꯇꯣꯟꯗ ꯁꯨꯃꯥꯏꯅ ꯌꯦꯡꯉꯣ ꯃꯌꯥꯝ, ꯑꯩꯅ ꯇꯩꯔꯤꯕ ꯖꯒꯥꯁꯦ, ꯑꯗꯨꯗ ꯈꯖꯤꯛ ꯈꯖꯤꯛ ꯍꯥꯞꯄꯤꯔꯝꯒꯅꯤ꯫ ꯁꯤꯅ ꯑꯩꯈꯣꯏꯒꯤ ꯅꯥꯇꯣꯟꯁꯦ ꯍꯦꯟꯅ ꯇꯨꯝꯕ ꯃꯥꯟꯅꯕ꯫ ꯍꯧꯖꯤꯛ ꯁꯦꯝ ꯅꯣꯁ ꯀꯣꯟꯇꯣꯔ ꯇꯧꯈꯤꯕ ꯀꯣꯟꯇꯣꯔ ꯄꯥꯎꯗꯔꯗꯣ ꯂꯧꯔꯦ꯫ ꯂꯧꯔꯒꯀꯣ ꯁꯨꯃꯥꯏꯅ ꯌꯦꯡꯉꯣ ꯃꯌꯥꯝ, ꯑꯩꯅ ꯇꯩꯔꯤꯕ ꯖꯒꯥꯁꯦ ꯈꯖꯤꯛꯇꯪꯁꯤꯒ ꯍꯥꯏꯔꯞ ꯍꯥꯏꯔꯞꯀ ꯅꯥꯜꯂꯝꯒꯅꯤꯀꯣ꯫ ꯌꯥꯝꯅ ꯍꯦꯚꯤ ꯀꯣꯟꯇꯣꯔ ꯇꯧꯒꯗꯕ ꯅꯠꯇꯦ꯫ ꯂꯥꯏ ꯈꯨꯔꯨꯝꯕ ꯃꯦꯀꯞ ꯑꯣꯏꯗꯣꯏꯅꯤ, ꯗꯦ ꯇꯥꯏꯝꯒꯤ ꯃꯦꯀꯞ ꯑꯣꯏꯗꯣꯏꯅꯤꯅ ꯌꯥꯝꯅ ꯂꯥꯏꯠ ꯂꯥꯏꯠ ꯑꯣꯏꯅ ꯀꯣꯟꯇꯣꯔꯁꯦ ꯈꯖꯤꯛ ꯈꯖꯤꯛ ꯇꯩꯕꯤꯔꯝꯒꯅꯤ꯫ ꯁꯦꯞꯁꯨ ꯑꯃ ꯇꯥꯅꯕ, ꯑꯗꯨꯒ ꯌꯦꯡꯕꯗꯁꯨꯀꯣ ꯁꯨꯝ ꯐꯖꯅꯕ꯫ ꯈꯗꯥꯡꯗ ꯁꯨꯃꯥꯏꯅ ꯈꯖꯤꯛ ꯈꯖꯤꯛ ꯇꯩꯕꯤꯔꯝꯒꯅꯤ꯫ ꯑꯥꯏꯂꯥꯏꯅꯔ, ꯀꯩꯒꯨꯝꯕ ꯑꯥꯏꯂꯥꯏꯅꯔ ꯌꯦꯛꯄ ꯄꯥꯝꯗ꯭ꯔꯒꯗꯤꯀꯣ, ꯑꯥꯏ ꯁꯦꯗꯣ ꯄꯦꯂꯦꯠ ꯑꯃꯗꯒꯤꯀꯣ ꯑꯩꯈꯣꯏꯒꯤ ꯕ꯭ꯔꯥꯎꯟ, ꯈꯔ ꯗꯥꯔꯛ ꯕ꯭ꯔꯥꯎꯟ ꯀꯂꯔꯗꯣ ꯂꯧꯔꯒ ꯂꯥꯏꯅꯔ ꯑꯣꯏꯅ ꯁꯨꯝ ꯌꯦꯛꯄ ꯌꯥꯏꯑꯕꯀꯣ꯫ ꯕ꯭ꯔꯁ ꯃꯆꯥ ꯑꯃ ꯂꯧꯔꯒꯀꯣ ꯁꯨꯝ ꯄꯥꯈꯣꯡꯁꯤꯒ ꯄꯨꯔꯥ ꯇꯥꯏꯅꯅ ꯇꯧꯅ ꯈꯔ ꯈꯔ ꯁꯨꯝ ꯇꯩꯕꯤꯔꯝꯕ ꯌꯥꯏ꯫ ꯀꯩꯒꯨꯝꯕ ꯑꯥꯏ ꯂꯥꯏꯅꯔ ꯌꯦꯛꯄ ꯄꯥꯝꯗ꯭ꯔꯒꯗꯤꯀꯣ, ꯑꯩꯒꯤ ꯑꯣꯏꯅꯗꯤ ꯑꯥꯏ ꯂꯥꯏꯅꯔ ꯌꯦꯛꯄꯁꯦ ꯄꯥꯝꯕꯅꯤꯅ ꯑꯩ ꯁꯨꯝ ꯌꯦꯛꯆꯔꯦ꯫ ꯈꯖꯤꯛꯇꯪ ꯋꯤꯡ ꯂꯥꯏꯅꯔ ꯑꯣꯏꯅ ꯌꯦꯛꯀꯅꯤ ꯃꯌꯥꯝ꯫ ꯃꯌꯥꯝ, ꯑꯩ ꯈꯣꯟꯁꯦ ꯈꯖꯤꯛꯇꯪ ꯇꯥꯕꯅꯤꯀꯣ, ꯈꯔ ꯇꯥꯕꯗ ꯅꯨꯡꯉꯥꯏꯔꯝꯃꯣꯏ, ꯋꯥꯔꯧꯕꯤꯒꯅꯨ꯫ ꯍꯧꯖꯤꯛ ꯃꯌꯥꯝ ꯂꯥꯏꯅꯔ ꯌꯦꯛꯅ ꯂꯣꯏꯔꯕ ꯃꯇꯨꯡꯗ ꯃꯁꯀꯔꯥ ꯑꯃꯨꯛ ꯊꯥꯔꯅꯤ꯫ ꯃꯁꯀꯔꯥ ꯊꯥꯕꯁꯦ ꯀꯥꯎꯕꯤꯒꯅꯨ꯫ ꯃꯁꯀꯔꯥ ꯊꯥꯕꯁꯤꯅ ꯑꯩꯈꯣꯏꯒꯤ ꯃꯤꯠꯁꯦ ꯌꯥꯝ ꯐꯖꯊꯣꯛꯄꯅꯦꯕꯀꯣ꯫ ꯑꯩꯅ ꯁꯤꯖꯤꯟꯅꯔꯤꯕ ꯃꯁꯀꯔꯥꯁꯦ ꯃꯥꯔꯁꯀꯤꯅꯤ꯫ ꯌꯥꯝꯅ ꯍꯣꯡꯕꯗ ꯑꯐꯕ ꯃꯁꯀꯔꯥ ꯍꯥꯏꯔꯒꯗꯤ ꯃꯥꯔꯁꯀꯤ ꯃꯁꯀꯔꯥꯁꯤꯗꯒꯤ ꯍꯦꯟꯅ ꯈꯪꯗꯦꯀꯣ ꯃꯌꯥꯝ, ꯑꯩꯗꯤ ꯐꯪꯅꯗ꯭ꯔꯤꯀꯣ꯫ ꯑꯗꯨꯒ ꯃꯦꯕꯂꯤꯟꯒꯤ ꯃꯁꯀꯔꯥꯁꯨ ꯌꯥꯝ ꯐꯕꯅꯤ꯫ ꯑꯅꯤꯁꯤꯗꯒꯤ ꯁꯨꯝꯀꯣ ꯑꯄꯥꯝꯕ ꯑꯃ ꯁꯨꯝ ꯂꯧꯕꯤꯕ ꯌꯥꯏ꯫ ꯀꯩꯒꯨꯝꯕ ꯌꯥꯝꯅ ꯑꯍꯣꯡꯕꯗ ꯄꯥꯝꯃꯒꯅ ꯁꯤꯒꯤꯁꯦ ꯂꯧꯕꯤꯔꯣ, ꯑꯟꯗꯔ 200ꯀꯤ ꯃꯅꯨꯡꯗ ꯐꯪꯒꯅꯤ꯫ ꯑꯗꯨꯒ ꯈꯖꯤꯛꯇꯪ ꯃꯤꯗꯤꯌꯝ ꯔꯦꯟꯖꯇ ꯄꯥꯝꯃꯒꯅ ꯃꯦꯕꯂꯤꯟꯒꯤ, ꯑꯗꯨꯒ ꯍꯥꯏ ꯔꯦꯟꯖꯇ ꯄꯥꯝꯃꯒꯅ ꯂꯣꯔꯤꯌꯦꯜꯒꯤꯀꯣ꯫ ꯍꯧꯖꯤꯛ ꯃꯁꯀꯔꯥ ꯇꯩ ꯂꯣꯏꯔ ꯃꯇꯨꯡꯗ ꯐꯣꯜꯁ ꯑꯥꯏꯂꯥꯁ ꯀꯔꯤ ꯀꯔꯥ ꯑꯝꯇ ꯅꯞꯄꯣꯏꯕꯀꯣ꯫ ꯂꯥꯏ ꯈꯨꯔꯨꯝꯕ ꯃꯦꯀꯞ ꯑꯣꯏꯗꯣꯏꯅꯤ ꯃꯌꯥꯝ, ꯈꯔ ꯁꯨꯝ ꯆꯝꯅ ꯆꯠꯄꯅ ꯐꯩꯀꯣ, ꯂꯥꯏ ꯈꯨꯔꯨꯝꯕ ꯍꯥꯏꯁꯦꯀꯣ꯫ ꯑꯗꯣ ꯂꯣꯏꯔꯦ ꯍꯧꯖꯤꯛ ꯃꯦꯀꯞꯁꯦꯀꯣ꯫ ꯍꯧꯖꯤꯛ ꯂꯤꯞꯁꯇꯤꯛ ꯇꯩꯗ꯭ꯔꯤ ꯃꯃꯥꯡꯗ ꯂꯤꯞ ꯂꯥꯏꯅꯔ ꯑꯃ ꯂꯧꯔꯦ, ꯂꯧꯔꯒ ꯕꯥꯎꯟꯗꯔꯤꯗ ꯌꯦꯛꯊꯣꯛꯆꯔꯦ꯫ ꯑꯗꯨꯒ ꯑꯆꯝꯕ ꯂꯤꯞ ꯀꯂꯔ ꯑꯃ ꯂꯧꯔꯒ ꯇꯩꯖꯔꯦ꯫ ꯑꯩꯅ ꯁꯤꯖꯤꯟꯅꯔꯤꯕ ꯂꯤꯞ ꯀꯂꯔꯁꯦ ꯖꯨꯗꯤꯑꯣꯒꯤꯅꯤ꯫ ꯃꯃꯥꯡꯒꯤ ꯚꯤꯗꯤꯑꯣꯁꯤꯗ ꯑꯩꯅ ꯁꯨꯝ ꯄꯟꯈꯤꯕꯅꯦꯕꯀꯣ, ꯖꯨꯗꯤꯑꯣꯒꯤ 199ꯗ ꯀꯣꯝꯕꯣ ꯑꯣꯏꯅ ꯂꯥꯛꯄꯅꯦꯕꯀꯣ, ꯃꯤꯅꯤ ꯂꯤꯞꯁꯇꯤꯛ ꯊ꯭ꯔꯤ ꯈꯛꯀꯣ꯫ ꯊ꯭ꯔꯤ ꯈꯛꯇꯨꯗ 199ꯇ ꯄꯤꯕꯅꯤ꯫ ꯀꯔꯤꯒꯨꯝꯕ ꯖꯨꯗꯤꯑꯣ ꯃꯅꯥꯛꯇ ꯂꯩꯕ ꯑꯣꯏꯔꯒꯗꯤ ꯆꯠꯂꯒ ꯇ꯭ꯔꯥꯏ ꯇꯧꯕ ꯌꯥꯏ, ꯌꯥꯝꯅ ꯂꯣꯡ ꯂꯥꯁꯇꯤꯡ ꯑꯣꯏꯕꯅꯤ꯫ ꯑꯗꯨꯒ ꯂꯤꯞꯁꯇꯁꯨ ꯑꯩꯈꯣꯏꯒꯤ ꯍꯦꯚꯤ ꯍꯦꯚꯤ ꯑꯣꯏꯗꯦꯕꯀꯣ꯫ ꯂꯤꯞꯁꯇꯤꯛ ꯇꯩ ꯂꯣꯏꯔ ꯃꯇꯨꯡꯗ ꯃꯦꯀꯞ ꯁꯦꯇꯤꯡ ꯁ꯭ꯄ꯭ꯔꯦ ꯐꯤꯛꯁꯔ ꯑꯃ ꯂꯧꯔꯦ꯫ ꯑꯩꯅ ꯂꯧꯔꯤꯕꯁꯦ NYBꯒꯤ ꯃꯦꯀꯞ ꯁꯦꯇꯤꯡ ꯁ꯭ꯄ꯭ꯔꯦꯅꯤ꯫ ꯁꯤꯒꯤꯁꯨ ꯂꯧꯔ ꯆꯥꯏꯔꯦ ꯃꯌꯥꯝ꯫ ꯑꯗꯨꯒ ꯁꯤꯒꯤ ꯃꯊꯛꯁꯤꯗ ꯍꯥꯏꯂꯥꯏꯇꯔꯗꯣ ꯇꯩꯔꯦ, ꯁꯤꯜꯚꯔ ꯀꯂꯔꯒꯤ ꯍꯥꯏꯂꯥꯏꯇꯔ꯫ ꯀꯩꯒꯨꯝꯕꯀꯣ ꯃꯥꯏꯁꯦ ꯌꯥꯝꯅ ꯂꯪꯍꯟꯕ ꯄꯥꯝꯃꯒꯗꯤꯀꯣ, ꯐꯤꯛꯁꯔ ꯆꯥꯏꯔ ꯂꯣꯏꯔꯕ ꯃꯇꯨꯡꯗ ꯍꯥꯏꯂꯥꯏꯇꯔ ꯇꯩꯅ ꯑꯝꯇꯪ ꯇ꯭ꯔꯥꯏ ꯇꯧꯅ ꯌꯦꯡꯉꯨ, ꯀꯌꯥꯝ ꯂꯪꯉꯦ ꯍꯥꯏꯗꯣ ꯃꯥꯏꯗꯀꯣ꯫ ꯁꯣ ꯁꯣ ꯃꯌꯥꯝ, ꯁꯤꯅꯤ ꯉꯁꯤꯒꯤ ꯐꯥꯏꯅꯦꯜ ꯂꯨꯛ꯫ ꯈꯔ ꯆꯝꯃꯒ ꯃꯌꯥꯝ ꯁꯨꯝ ꯐꯖꯕ꯭ꯔꯥ ꯃꯦꯀꯞꯁꯦ? ꯀꯣꯃꯦꯟꯗ ꯁꯨꯡꯁꯣꯏ ꯁꯣꯏꯗꯅ ꯍꯥꯏꯕꯤꯔꯝꯃꯣ꯫ ꯐꯖꯔꯁꯨ ꯍꯥꯏꯔꯝꯃꯣ, ꯑꯗꯨꯒ ꯐꯖꯗ꯭ꯔꯁꯨ ꯄꯥꯝꯗ꯭ꯔꯁꯨ ꯁꯨꯝ ꯍꯥꯏꯔꯝꯃꯣꯕꯀꯣ ꯃꯌꯥꯝ꯫ ꯃꯌꯥꯝꯅ ꯑꯗꯨꯃꯥꯏꯅ ꯀꯣꯃꯦꯟ ꯇꯧꯔꯛꯑꯒ ꯌꯥꯝ ꯅꯨꯡꯉꯥꯏ ꯄꯥꯕꯗ, ꯑꯗꯨꯒ ꯈꯪꯕ ꯉꯝꯃꯦꯕꯀꯣ ꯃꯌꯥꯝꯅ ꯚꯤꯗꯤꯑꯣꯁꯦ ꯄꯥꯝꯃꯤꯔꯥ ꯄꯥꯝꯗ꯭ꯔꯤꯔꯥ ꯀꯃꯥꯏꯅ ꯇꯧꯔꯤꯕ, ꯑꯩꯁꯨ ꯏꯝꯄ꯭ꯔꯨꯞ ꯇꯧꯕ ꯉꯝꯃꯤꯗꯅꯀꯣ ꯃꯌꯥꯝ꯫ ꯑꯗꯨꯅ ꯄ꯭ꯂꯤꯖ ꯄꯥꯝꯕꯤꯕ ꯇꯥꯔꯒꯗꯤ ꯀꯣꯃꯦꯟ ꯇꯧꯕꯤꯔꯝꯃꯣ꯫ ꯁꯣ ꯃꯌꯥꯝ, ꯁꯤꯅꯤ ꯉꯁꯤꯒꯤ ꯐꯥꯏꯅꯦꯜ ꯂꯨꯛ꯫ ꯁꯤꯒꯤꯁꯦ, ꯉꯁꯤꯒꯤ ꯃꯦꯀꯞꯁꯦ ꯃꯌꯥꯝ, ꯂꯥꯏ ꯈꯨꯔꯨꯝꯕꯗꯁꯨ ꯁꯨꯝ ꯇꯧꯕ ꯌꯥꯔꯦ꯫ ꯑꯗꯣ ꯄꯥꯝꯖꯕ ꯃꯐꯝꯗꯀꯣ, ꯁꯣꯝꯅ ꯄꯥꯝꯖꯕ ꯃꯐꯝꯗ ꯁꯨꯝ ꯇꯧꯕ ꯌꯥꯔꯦ꯫ ꯑꯥꯏꯂꯦꯁ ꯀꯔꯤꯒ ꯑꯝꯇ ꯍꯥꯞꯇꯦꯀꯣ, ꯑꯗꯨꯒ ꯃꯦꯀꯞ ꯈꯨꯇꯧꯁꯨ ꯌꯥꯝ ꯂꯥꯏꯗ꯭ꯔꯦꯀꯣ꯫ ꯑꯗꯣ ꯂꯤꯞꯁꯇꯤꯛ ꯀꯂꯔꯁꯨ ꯌꯥꯝ ꯆꯝꯅ ꯊꯝꯕꯅꯦꯕꯀꯣ ꯑꯩꯅ꯫ ꯑꯗꯣ ꯑꯥꯏ ꯃꯦꯀꯞꯁꯨ ꯌꯥꯝ ꯆꯝꯕꯅꯤꯅꯀꯣ, ꯂꯤꯞꯁꯇꯤꯛꯁꯦ ꯈꯖꯤꯛꯇꯪ ꯗꯥꯔꯛ ꯊꯝꯕ ꯌꯥꯏ, ꯀꯩꯝ ꯀꯥꯏꯗꯦꯀꯣ꯫ ꯁꯣꯝꯒꯤ ꯑꯄꯥꯝꯕꯅꯤꯀꯣ꯫ ꯑꯩꯅ ꯁꯨꯝ ꯉꯁꯤꯒꯤ ꯆꯝꯅ ꯁꯨꯝ ꯊꯝꯃꯦꯀꯣ꯫ ꯑꯥꯏ ꯍꯣꯞ ꯃꯌꯥꯝ ꯉꯁꯤꯒꯤ ꯃꯦꯀꯞ ꯂꯨꯛꯁꯦ ꯄꯥꯝꯕꯤꯔꯝꯒꯅꯤ ꯍꯥꯏꯅ ꯈꯟꯖꯩ꯫ ꯑꯩꯒꯤ ꯚꯤꯗꯤꯑꯣꯁꯤꯗꯒꯤ ꯈꯖꯤꯛꯇꯪ ꯐꯥꯎꯕ ꯀꯥꯟꯅꯕ ꯐꯪꯂꯒꯗꯤ ꯄ꯭ꯂꯤꯖ ꯚꯤꯗꯤꯑꯣꯁꯤꯕꯨ ꯂꯥꯏꯛ ꯇꯧꯔꯒ ꯆꯠꯄꯤꯌꯨ, ꯑꯗꯨꯒ ꯆꯦꯅꯦꯜ ꯑꯁꯤꯗ ꯑꯅꯧꯕ ꯆꯪꯕꯤꯔꯛꯄ ꯑꯣꯏꯔꯒꯅ ꯁꯕꯁꯀ꯭ꯔꯥꯏꯕ ꯇꯧꯁꯤꯟꯕꯤꯔꯝꯃꯣ, ꯃꯦꯀꯞ ꯚꯤꯗꯤꯑꯣ ꯌꯦꯡꯕꯗ ꯏꯟꯇꯔꯦꯁꯇꯦꯠ ꯑꯣꯏꯔꯒꯗꯤ꯫ ꯚꯤꯗꯤꯑꯣꯁꯤꯕꯨ ꯁꯤꯌꯔ ꯇꯧꯕꯤꯌꯨ ꯄꯥꯝꯕꯤꯕ ꯇꯥꯔꯒꯗꯤꯀꯣ꯫ ꯃꯌꯥꯝ, ꯂꯥꯏꯛ ꯃꯆꯥ ꯑꯃꯃꯝ ꯇꯧꯕꯤꯔ ꯆꯠꯄꯤꯔꯣ, ꯑꯗꯨꯒ ꯀꯣꯃꯦꯟꯠꯁꯨ ꯁꯨꯝ ꯏꯕꯤꯔꯝꯃꯣ꯫ ꯐꯖꯕ ꯐꯖꯗꯕ, ꯄꯥꯝꯕ ꯄꯥꯝꯗꯕ ꯁꯨꯝ ꯑꯦꯗꯚꯥꯏꯁ ꯄꯤꯅꯤꯡꯕ ꯁꯨꯝ ꯂꯩꯔꯒ ꯁꯨꯝ ꯏꯕꯤꯔꯝꯃꯣ ꯃꯌꯥꯝ꯫ ꯉꯁꯤꯒꯤꯗꯤ ꯃꯌꯥꯝ ꯚꯤꯗꯤꯑꯣꯁꯦ ꯃꯇꯥꯡ ꯑꯁꯤꯗ ꯁꯨꯝ ꯂꯣꯏꯁꯤꯟꯖꯔꯒꯦ꯫ ꯕꯥꯏ ꯕꯥꯏ꯫